ꯌꯨꯝ ꯄꯥꯜꯂꯦ ꯍꯥꯏꯗꯨꯅꯅꯦ ꯑꯗꯨꯛ ꯐꯠꯇꯕ ꯅꯨꯄꯥꯗꯨꯒꯤ ꯃꯅꯥꯛꯇ ꯂꯩꯔꯒꯅꯦ ꯁꯤꯕꯝ ꯅꯥꯕꯝ ꯈꯪꯉꯣꯏꯗꯩ ꯁꯔꯨꯛ ꯈꯥꯏꯗꯣꯛꯅꯔꯒ ꯂꯩꯕꯅ ꯐꯩ ꯀꯔꯤꯒꯤ ꯀꯞꯇꯣꯏꯅꯣ ꯀꯞꯀꯅꯨ ꯅꯪꯒꯤ ꯅꯇꯥꯒꯤ ꯅꯃꯥꯗꯤꯅꯦ ꯅꯪꯒꯤꯁꯨ ꯅꯃꯥꯅꯦ 이자부 그나 레티에나 그래도 왜 와도이노 이마코이 쑥얌 레리시디 파레 뽀타나 버터로고 이산 나시 시난 것도 미노고 호이마 파레 이마살레 이마나서 하이세 따레다나 가숨 칼로나 내 윰니 칼라가 좀 레요 낭세 라이박 얌 파이 이붕이 빠수 레바 아두가 호직수 낭기 누빠나 ꯅꯪꯒꯤ ꯅꯅꯦꯝꯄꯣꯛꯅ ꯅꯪꯕꯨ ꯂꯨꯅ ꯇꯧꯕꯤꯕ ꯅꯨꯄꯤ ꯑꯣꯏꯕꯤ ꯑꯩꯈꯣꯏꯒꯤꯗꯤ ꯄꯨꯔꯣꯏꯕꯒꯤ ꯃꯤꯅꯨꯡꯁꯤ ꯃꯤꯠꯌꯦꯡ ꯃꯈꯥꯗ ꯍꯤꯡꯖꯕ ꯐꯪꯖꯕꯁꯦ ꯁꯤꯗꯒꯤ ꯍꯦꯟꯅ ꯆꯥꯎꯊꯣꯛꯆꯅꯤꯡꯉꯥꯏ ꯀꯩꯁꯨ ꯂꯩꯇꯦ ꯃꯤꯑꯣꯏꯕꯒꯤ ꯄꯨꯟꯁꯤ ꯇꯥꯡꯀꯛ ꯈꯨꯗꯤꯡ ꯑꯔꯦꯞꯄ ꯑꯝꯇ ꯂꯩꯕ ꯅꯠꯇꯤꯌꯦ ꯑꯩꯈꯣꯏꯒꯤ ꯄꯨꯟꯁꯤꯁꯦ ꯂꯦꯞꯇꯅ ꯆꯦꯜꯂꯤꯕ ꯇꯨꯔꯦꯟꯒꯤ ꯏꯆꯦꯜꯒꯨꯝꯕꯅꯤ ꯑꯔꯦꯞꯄ ꯂꯩꯇꯕ ꯄꯟꯊꯨꯡꯐꯝ ꯈꯪꯗꯕ ꯈꯣꯡꯆꯠꯅꯤ ꯅꯪꯅ ꯉꯁꯤ ꯋꯥꯔꯤꯕꯗꯣ ꯄꯨꯟꯁꯤꯒꯤꯅ ꯍꯥꯏꯕ ꯌꯥꯔꯣꯏ ꯑꯗꯨ ꯇꯁꯦꯡꯅ ꯅꯪ ꯃꯥꯒ ꯂꯩꯁꯥꯔꯤꯉꯩꯗ ꯃꯔꯤ ꯂꯩꯅꯈꯤꯕ꯭ꯔꯥ ꯂꯩꯅꯗꯦ ꯑꯗꯨꯒ ꯅꯕꯥꯅꯤ ꯀꯝꯗꯧꯅ ꯌꯨꯝ ꯄꯥꯜꯂꯤꯕ ꯀꯩꯅꯣꯗ ꯊꯣꯡ ꯂꯣꯟꯖꯜꯂꯤꯗꯤ ꯂꯩꯁꯤꯅꯥ ꯀꯨꯏꯔꯦ ꯑꯩꯅ ꯅꯪꯕꯨ ꯈꯟꯖꯔꯛꯄꯁꯤ ꯅꯪꯅꯅꯦ ꯑꯩꯈꯣꯏꯗ ꯍꯦꯛ ꯂꯥꯛꯈꯤꯕ ꯃꯤꯀꯨꯞꯇꯨꯗꯅꯦ ꯑꯩꯒꯤ ꯊꯃꯣꯏꯁꯤꯗ ꯅꯪꯒꯤ ꯃꯐꯝ ꯑꯃ ꯀꯟꯗꯨꯅ ꯂꯩꯈ꯭ꯔꯕꯅꯤ ꯀꯩꯅꯣ ꯗꯥꯅ ꯉꯥꯡꯉꯤꯗꯨꯕꯣ ꯊꯤꯛꯅꯦꯝꯕ ꯑꯩꯅ ꯗꯥꯕꯨ ꯀꯃꯥꯏꯅ ꯂꯥꯝꯗꯣꯔꯤꯒꯦ ꯗꯥꯅ ꯃꯄꯨꯅꯦ ꯑꯩꯅ ꯃꯤꯅꯥꯏꯅꯦ ꯑꯗꯨꯃꯥꯏꯅ ꯍꯥꯏꯒꯅꯨ ꯑꯩꯈꯣꯏꯅꯤ ꯂꯨꯍꯣꯡꯉꯗꯤ ꯅꯪꯁꯨ ꯃꯄꯨ ꯑꯣꯏꯔꯦꯗꯅ ꯗꯥ ꯑꯩ ꯌꯥꯕ ꯉꯝꯃꯣꯏ ꯁꯦ ꯑꯩ ꯆꯠꯀꯦ ꯑꯩꯕꯨ ꯊꯥꯗꯣꯛꯑꯣ ꯅꯪ ꯑꯩꯅ ꯍꯥꯏꯕꯁꯦ ꯑꯝꯇ ꯇꯧꯑꯣꯕ ꯑꯩ ꯅꯪꯕꯨ ꯃꯥꯡꯅꯕ ꯀꯩꯁꯨ ꯑꯩꯕꯨ ꯊꯥꯗꯣꯛꯑꯣ ꯑꯝꯇ ꯌꯥꯎꯑꯣꯕ ꯑꯩꯕꯨ ꯅꯠꯇꯦ ꯈꯟꯕꯤꯌꯨ ꯑꯩꯅ ꯍꯥꯏꯕꯁꯦ ꯅꯪ ꯑꯝꯇ ꯌꯥꯎꯑꯣꯕ ꯑꯩ ꯅꯪꯕꯨ ꯊꯃꯣꯏ ꯁꯦꯡꯅ ꯅꯨꯡꯁꯤꯕ ꯂꯩꯁꯤꯅꯥ ꯑꯩꯕꯨ ꯊꯥꯗꯣꯛꯄꯤꯌꯨ ꯑꯩꯅ ꯍꯥꯏꯕꯁꯦ ꯅꯪ ꯑꯝꯇ ꯌꯥꯎꯑꯣꯕ ꯅꯪ ꯑꯩ ꯑꯩꯅ ꯍꯥꯏꯕꯁꯦ ꯅꯪ ꯌꯥꯔꯣꯏ 누파 하이바자세 ख्वाइदगी फत्तबा सा मखल अमा ओइबजानी नुपा खुदिंगमकपुदी ओइरमोय अस अइने युमगा पानगदबगा कीरेदा इचे लाओ तुमरस लाओ अइ तुमनिंगी ꯍꯣꯏ ꯅꯪꯅ ꯅꯃꯥꯏ ꯑꯁꯨꯛꯌꯥꯝꯗꯤ ꯀꯩ ꯈꯪꯗ꯭ꯔꯤꯁꯤ ꯀꯔꯤꯒꯤꯅꯣ ꯅꯪꯁꯤ ꯏꯕꯦꯝꯃ ꯑꯩꯅ ꯑꯥꯗ ꯍꯨꯟꯗꯣꯛꯑ ꯊꯝꯃꯁꯨ ꯅꯪꯁꯤ ꯑꯃꯨꯛꯇ ꯆꯪꯉꯛꯏꯅꯦ ꯑꯣ ꯅꯪꯁꯤ ꯌꯥꯝꯅ ꯃꯩꯇꯩ ꯅꯨꯄꯤ ꯑꯁꯦꯡꯕꯅꯤꯅꯦ ꯍꯥ ꯍꯣꯏ ꯍꯨꯟꯗꯣꯛꯑ ꯊꯝꯃꯝꯕꯗ ꯑꯃꯨꯛ ꯍꯜꯂꯛꯑꯕꯅꯤꯅꯅꯦ ꯅꯪꯗꯤ ꯍꯥꯠꯄ ꯅꯠꯇꯅ ꯀꯩꯁꯨ ꯄꯥꯝꯕꯩ ꯂꯩꯇꯦꯅꯦ ꯅꯨꯡꯁꯤꯌꯒꯔꯣꯅꯦ ꯊꯥꯗꯣ ꯅꯪꯅ ꯁꯣꯝꯗꯤ ꯀꯩ ꯈꯪꯗ꯭ꯔꯤꯁꯤ ꯀꯔꯤꯒꯤꯅꯣ ꯅꯪꯅ ꯁꯣꯝꯗꯤ ꯀꯩ ꯈꯪꯗ꯭ꯔꯤꯁꯤ ꯀꯔꯤꯒꯤꯅꯣ